"ꯑꯦ, ꯌꯧꯔꯛꯑꯦꯗꯅ, ꯆꯪꯉꯁꯤ ꯂꯥꯛꯑꯣ ꯚꯥꯏ꯫" ꯔꯥꯖꯅ ꯉꯥꯟꯕꯕꯨ ꯀꯥ ꯇꯝꯅ ꯄꯨꯁꯤꯜꯂꯛꯇꯨꯅ, "ꯅꯪꯕꯨ ꯈꯨꯜꯁꯤꯗ ꯂꯩꯕ ꯍꯩꯅꯒꯗꯧꯔꯤꯕꯣ?" "ꯑꯩꯁꯨ ꯃꯤꯅꯤ ꯀꯩꯅꯣ꯫ ꯂꯥꯛꯑꯣ, ꯊꯕꯛ ꯁꯨꯔꯤꯕꯁꯤꯡꯗꯣ ꯌꯦꯡꯉꯨꯁꯦ꯫" "ꯀꯩꯅꯣ, ꯉꯥꯏꯍꯥꯛ ꯄꯣꯊꯥꯈꯣꯗꯅ꯫" ꯔꯥꯖ ꯅꯣꯛꯐꯦꯠ ꯇꯧꯔꯒ, "ꯑꯩꯅꯗꯤ ꯅꯨꯃꯤꯠ ꯅꯤꯅꯤ ꯍꯨꯝꯅꯤꯒꯤ ꯖꯔꯅꯤꯗ ꯂꯥꯛꯄꯅꯤꯅ꯫ ꯂꯥꯛꯑꯣꯁꯦ ꯚꯥꯏ꯫" ꯊꯕꯛ ꯁꯨꯔꯤꯕ ꯁꯤꯟꯃꯤꯁꯤꯡꯗꯨꯒꯤ ꯅꯥꯛꯇ ꯂꯥꯛꯂꯤ ꯀꯨꯟꯖꯣ ꯑꯍꯜ ꯑꯣꯏꯔꯕꯁꯨ ꯅꯨꯡ ꯁꯨꯕ ꯌꯥꯎꯗꯨꯅ ꯂꯩꯔꯝꯕꯗꯨ ꯎꯕꯗ ꯈꯪꯍꯧꯗꯦ ꯉꯥꯟꯕꯒꯤ ꯊꯃꯣꯏꯗ ꯃꯤꯅꯨꯡꯁꯤ ꯄꯣꯛꯆꯔꯛꯄ꯫ ꯑꯗꯨꯝꯅ ꯅꯨꯡꯉꯥꯏꯇꯕ ꯀꯔꯝꯅ ꯐꯥꯎꯖꯈꯤ ꯍꯥꯏꯕꯁꯨ ꯃꯁꯥꯅ ꯈꯪꯖꯗꯦ꯫ ꯉꯥꯟꯕ ꯀꯨꯟꯖꯣꯒꯤ ꯃꯅꯥꯛꯇ ꯇꯞꯅ ꯆꯪꯁꯤꯟꯗꯨꯅ, "ꯄꯥꯕꯨꯡ, ꯍꯛꯆꯥꯡ ꯀꯩꯁꯨ ꯇꯧꯗ꯭ꯔꯦꯀꯣ?" "ꯑꯦ, ꯏꯕꯨꯡꯉꯣ ꯁꯥꯍꯦꯕ, ꯑꯩ ꯀꯔꯤꯁꯨ ꯇꯧꯗ꯭ꯔꯦ꯫ ꯁꯥꯍꯦꯕꯄꯨ ꯉꯁꯤ ꯂꯥꯛꯄꯤꯕ꯭ꯔꯣ?" "ꯄꯥꯕꯨꯡ, ꯅꯆꯥꯕꯨ ꯉꯥꯟꯕ ꯍꯥꯏꯅ ꯑꯗꯨꯝ ꯀꯧꯕꯤꯌꯨ꯫ ꯑꯩ ꯃꯇꯝ ꯈꯔꯗꯤ ꯃꯐꯝꯁꯤꯗ ꯂꯩꯈꯤꯒꯅꯤ꯫" "ꯉꯥꯟꯕ, ꯏꯆꯥꯒꯤ ꯂꯃꯟ ꯇꯣꯟꯁꯤꯜꯂꯕꯅꯤ꯫ ꯑꯗꯣ ꯄꯥꯕꯨꯡꯒꯤꯗ ꯆꯥꯛ ꯆꯔꯥ ꯑꯃꯇ ꯆꯥꯁꯦ ꯍꯥꯏꯕꯕꯨ ꯍꯪꯒꯣꯏꯕꯤꯒꯗ꯭ꯔꯥ?" ꯔꯥꯖꯇꯤ ꯆꯥꯔꯨꯁꯦ ꯍꯥꯏꯅ ꯏꯪꯒꯤꯠ ꯇꯧꯔꯛꯂꯤ꯫ ꯔꯥꯖꯅ ꯍꯥꯏꯗ꯭ꯔꯕꯁꯨ ꯃꯥꯅ ꯍꯦꯟꯅ ꯂꯤꯛꯂꯥꯕꯨ ꯎꯅꯤꯡꯂꯛꯄ ꯐꯥꯎꯔꯤꯕꯅꯤ꯫ ꯉꯥꯟꯕꯅ, "ꯍꯣꯏ ꯄꯥꯕꯨꯡ, ꯍꯌꯦꯡ ꯍꯦꯛꯇ ꯂꯥꯛꯆꯔꯒꯦ꯫ ꯑꯗꯨꯕꯨ ꯍꯌꯦꯡꯗꯤ ꯑꯩ ꯃꯐꯝ ꯑꯁꯤꯗ꯫" "ꯄꯥꯕꯨꯡ, ꯀꯩꯁꯨ ꯅꯨꯡꯁꯥ ꯊꯤꯕꯤꯒꯅꯨ꯫ ꯅꯆꯥꯅ ꯐꯅꯕ ꯁꯤꯟꯖꯔꯒꯦ꯫ ꯑꯗꯣ ꯉꯁꯤꯒꯤꯗꯤ ꯄꯥꯕꯨꯡꯁꯨ ꯍꯟꯕꯤꯔꯣ꯫" ꯀꯨꯟꯖꯣ ꯉꯛꯅ, "ꯑꯗꯨꯕꯨ꯫" ꯉꯥꯟꯕ ꯅꯣꯛꯐꯦꯠ ꯇꯧꯔꯒ, "ꯄꯥꯕꯨꯡ, ꯍꯟꯕꯤꯔꯣ, ꯌꯥꯔꯅꯤ, ꯃꯇꯝꯁꯨ ꯌꯧꯁꯤꯜꯂꯛꯀꯗꯣꯔꯦ꯫ ꯑꯗꯣ ꯄꯥꯕꯨꯡ, ꯍꯌꯦꯡꯗꯤ ꯌꯦꯟꯗꯣ ꯑꯩꯈꯣꯏ ꯂꯩꯗꯨꯅ ꯄꯨꯖꯔꯛꯑꯒꯦ꯫" "ꯌꯥꯔꯣꯏ, ꯌꯥꯔꯣꯏ, ꯌꯨꯝꯗ ꯂꯣꯏꯕ ꯌꯦꯟꯅ ꯀꯧꯒꯗꯣꯔꯤꯕꯅꯤꯅꯦ꯫ ꯀꯔꯤꯁꯨ ꯀꯣꯏꯒꯅꯨꯀꯣ, ꯅꯆꯟ ꯏꯕꯥꯅꯤ ꯈꯛꯇꯅꯤ꯫ ꯃꯥꯒꯤ ꯃꯃꯥꯟꯅꯕꯤꯗꯨꯁꯨ ꯑꯗꯨꯃꯛ ꯂꯣꯏꯅꯖꯕꯅꯤ꯫ ꯑꯩꯈꯣꯏ ꯑꯍꯨꯝ ꯈꯛꯇꯅꯤꯗ, ꯀꯔꯤꯁꯨ ꯀꯣꯏꯒꯅꯨꯀꯣ꯫" "ꯍꯣꯏ ꯄꯥꯕꯨꯡ꯫" ꯀꯨꯟꯖꯣ ꯊꯣꯛꯈꯤ꯫ ꯔꯥꯖꯅ, "ꯁꯦꯁ, ꯏꯀꯨꯕꯣꯛꯀꯥꯁꯦ ꯊꯕꯛꯇꯒꯤ ꯄꯣꯊꯥꯍꯟꯗꯅ꯫ ꯆꯪꯉꯁꯤ ꯂꯥꯛꯑꯣ꯫" ꯉꯥꯟꯕ ꯃꯈꯥ ꯇꯥꯔꯝꯗꯅ ꯆꯪꯈꯤ꯫ ꯀꯨꯟꯖꯣꯁꯨ ꯉꯟꯇꯥ ꯍꯜꯂꯛꯄꯗꯨꯗ ꯂꯤꯛꯂꯥꯅ ꯉꯛꯅ, "ꯕꯕꯥ, ꯍꯛꯆꯥꯡ ꯀꯩꯗꯧꯔꯕꯒꯦ? ꯑꯩꯅ ꯍꯥꯏꯗ꯭ꯔꯣ, ꯃꯇꯝ ꯈꯔ ꯄꯣꯊꯥꯕꯤꯌꯣꯅ?" ꯏꯍꯦ, ꯑꯉꯥꯎꯕꯤꯁꯤꯗꯤ, ꯕꯕꯥ ꯀꯔꯤꯁꯨ ꯇꯧꯗꯦꯅꯦ꯫ ꯑꯗꯨꯒ ꯀꯔꯤꯒꯤ? ꯑꯩꯕꯨ ꯄꯨꯈꯠꯄꯤꯔꯝꯕ ꯑꯩꯈꯣꯏ ꯆꯦꯛꯀꯣꯟꯒꯤ ꯃꯄꯨ ꯏꯕꯨꯡꯉꯣ ꯉꯥꯟꯕꯗꯣ, ꯑꯗꯨꯅ ꯏꯄꯥꯕꯨ ꯊꯥꯔꯛꯂꯤꯕꯅꯤ꯫ ꯃꯥꯁꯨ ꯃꯇꯝ ꯈꯔꯗꯤ ꯆꯦꯛꯀꯣꯟꯗꯨꯗ ꯂꯩꯈꯤꯅꯤ ꯍꯥꯏ꯫ ꯂꯤꯛꯂꯥ ꯇꯨꯃꯤꯟ ꯂꯩ꯫ ꯀꯨꯟꯖꯣ ꯐꯝꯊꯔꯗꯨꯅ, ꯍꯌꯦꯡꯗꯤ ꯑꯩꯅꯅꯦ ꯆꯥꯛ ꯆꯔꯥ ꯑꯃ ꯆꯥꯁꯤ ꯍꯥꯏꯈꯤꯕꯅꯤ꯫ ꯏꯕꯨꯡꯉꯣ ꯔꯥꯖꯀ ꯃꯥꯒ ꯑꯌꯨꯛꯇ ꯂꯥꯛꯀꯅꯤ꯫ ꯂꯤꯛꯂꯥ ꯉꯛꯅ ꯃꯄꯥꯕꯨ ꯌꯦꯡꯂꯛꯂꯤ꯫ ꯀꯩꯗꯧꯔꯒꯦ? ꯏꯄꯥꯕꯨ ꯋꯥꯔꯧꯔꯤꯕꯣ ꯅꯪꯕꯣ? ꯕꯕꯥ, ꯏꯄꯥꯁꯨ ꯈꯪꯗꯕ ꯅꯠꯇꯦꯅꯦꯍꯦ, ꯏꯆꯥꯅꯨꯄꯤ ꯂꯩꯕ ꯌꯨꯝꯗ ꯅꯨꯄꯥ ꯅꯍꯥ ꯄꯨꯁꯤꯟꯕꯗꯣ꯫ ꯑꯗꯨꯕꯨ ꯏꯄꯥ ꯀꯔꯤꯒꯤꯅꯣ ꯈꯪꯗꯦ, ꯃꯈꯣꯏꯕꯨ ꯌꯥꯝꯅ ꯊꯥꯖꯩ꯫ ꯑꯗꯨꯕꯨ ꯉꯥꯟꯕꯗꯨꯒꯤ ꯇꯧꯕꯤꯃꯜ ꯏꯄꯥꯅ ꯁꯤꯡꯕ ꯉꯝꯒꯅꯤ ꯊꯥꯖꯗꯦ꯫ ꯂꯤꯛꯂꯥ ꯊꯃꯣꯏꯗ ꯋꯥꯖꯔꯕꯁꯨ ꯃꯄꯥꯅ ꯅꯨꯡꯉꯥꯏꯈꯤꯔꯣꯏ ꯈꯟꯖꯗꯨꯅ, ꯕꯕꯥ, ꯑꯩ ꯀꯩꯁꯨ ꯈꯟꯗꯤꯌꯦ꯫ ꯗꯗꯥꯍꯣꯏꯁꯤꯡꯗꯨꯁꯨ ꯐꯠꯇꯕ ꯃꯤꯗꯤ ꯃꯥꯟꯗꯦ꯫ ꯅꯊꯟꯇ ꯅꯨꯡꯉꯥꯏꯇ꯭ꯔꯕꯁꯨꯅꯦ, ꯃꯤꯅꯥꯗꯣ ꯍꯦꯛ ꯀꯧ, ꯅꯕꯥꯅꯤ ꯍꯦꯛ ꯍꯣꯠꯅꯃꯤꯟꯅꯔꯣꯀꯣ꯫ ꯍꯣꯏ ꯕꯕꯥ꯫ ꯍꯥꯏꯔꯤꯉꯩ ꯇꯥꯟꯖꯥꯗꯨꯗ ꯈꯪꯍꯧꯗꯅ ꯃꯤꯅꯥꯁꯨ ꯆꯪꯁꯤꯜꯂꯛꯏ꯫ ꯏꯆꯥꯗꯤ ꯄꯨꯟꯁꯤ ꯅꯨꯡꯁꯥꯡꯒꯗꯧꯔꯤꯗ꯫ ꯃꯤꯅꯥ ꯅꯣꯛꯐꯦꯠ ꯐꯝꯊꯔꯛꯏ꯫ ꯍꯥꯏꯔꯤꯁꯤꯅꯗꯤ ꯀꯀꯥꯍꯣꯏꯁꯦ ꯑꯩꯒꯤ ꯃꯔꯝꯗ ꯋꯥꯔꯤ ꯁꯥꯟꯅꯔꯝꯕ ꯃꯥꯟꯈ꯭ꯔꯦꯗ꯫ ꯍꯣꯏꯅꯦ, ꯍꯣꯏꯅꯦ, ꯁꯥꯟꯅꯔꯝꯃꯤꯅꯤ꯫ ꯍꯌꯦꯡꯁꯦ ꯅꯕꯨꯡ ꯑꯅꯤ ꯃꯐꯝ ꯑꯁꯤꯗ ꯆꯥꯛ ꯆꯥꯕ ꯂꯥꯛꯀꯅꯤ꯫ ꯕꯦꯝꯃꯒ ꯅꯪꯒꯅ ꯍꯣꯠꯅꯅꯕ ꯍꯥꯏꯔꯝꯃꯤꯕꯅꯤ꯫ ꯐꯔꯦ, ꯐꯔꯦ, ꯏꯄꯥ ꯈꯣꯡꯁꯦ ꯆꯥꯝꯊꯣꯛꯈꯤꯒꯦꯀꯣ꯫ ꯀꯨꯟꯖꯣ ꯍꯧꯒꯠꯇꯨꯅ ꯄꯨꯈ꯭ꯔꯤꯔꯣꯝꯗ ꯆꯠꯈꯤ꯫ ꯃꯤꯅꯥ ꯉꯛꯅ, "ꯀꯥꯏꯗ ꯏꯕꯨꯡ ꯑꯅꯤꯅꯣ?" ꯂꯤꯛꯂꯥ ꯇꯞꯅ, "ꯗꯥ ꯔꯥꯖꯀ ꯉꯥꯟꯕꯒ꯫" "ꯑꯦ, ꯁꯤꯗ? ꯑꯗꯨꯁꯨ ꯆꯥꯛ?" "ꯕꯕꯥꯕꯨ ꯍꯣꯁꯄꯤꯇꯥꯜꯗ ꯄꯨꯈꯠꯇꯨꯅ ꯌꯦꯡꯕꯤꯔꯝꯕꯗꯣ, ꯑꯗꯨꯗ ꯆꯥꯛ ꯆꯔꯥ ꯑꯃꯇ ꯆꯥꯁꯦ ꯍꯥꯏꯔꯝꯃꯦ ꯍꯥꯏꯌꯦ꯫" ꯈꯪꯍꯧꯗꯦ, ꯃꯄꯤꯗꯨ ꯂꯩꯃꯥꯏꯗ ꯇꯥꯔꯛꯄ꯫ "ꯂꯤꯛꯂꯥ, ꯀꯩꯗꯧꯔꯒꯦ?" ꯂꯤꯛꯂꯥ ꯅꯤꯡꯉꯝꯗꯅ, "ꯃꯤꯅꯥ, ꯑꯩ ꯗꯥ ꯉꯥꯟꯕ ꯎꯕ ꯉꯝꯃꯣꯏꯌꯦ꯫ ꯗꯥ ꯉꯥꯟꯕꯅ ꯃꯤꯠꯃꯥꯡꯗ ꯂꯦꯞꯂꯒ ꯗꯥ ꯄꯥꯔꯤꯕꯨ ꯅꯤꯡꯁꯤꯡꯕꯗꯤ ꯁꯔꯨꯛ 100 100 ꯍꯦꯜꯂꯛꯀꯅꯤꯌꯦ꯫ ꯑꯩ ꯗꯥ ꯄꯥꯔꯤꯕꯨ ꯎꯅꯤꯡꯉꯛꯀꯅꯤꯌꯦ, ꯃꯤꯅꯥ꯫" ꯃꯤꯅꯥꯁꯨ ꯅꯨꯡꯉꯥꯏꯇꯅ, "ꯁꯦ, ꯍꯦꯟꯖꯤꯟꯅ ꯈꯟꯒꯅꯨ꯫ ꯉꯥꯏꯍꯥꯛꯇꯪꯗꯨꯕꯨ ꯃꯇꯥꯡꯁꯨ ꯆꯥꯔꯦ꯫ ꯑꯩ ꯗꯥ ꯉꯥꯟꯕ ꯀꯅꯥꯅꯣ ꯍꯥꯏꯕꯗꯣ ꯍꯪꯗꯣꯛꯍꯧꯔꯒꯦ꯫" ꯂꯤꯛꯂꯥꯅ, "ꯀꯩꯒꯨꯝꯕ ꯗꯥ ꯉꯥꯟꯕꯅ ꯑꯩꯒꯤ ꯗꯥ ꯄꯥꯔꯤ ꯑꯣꯏꯔꯝꯂꯕ, ꯑꯩ ꯀꯌꯥꯒꯤ ꯃꯇꯤꯛ ꯍꯔꯥꯎꯖꯒꯅꯤ꯫" "ꯅꯪꯀꯣ, ꯅꯁꯥꯗ ꯂꯣꯏ ꯁꯣꯛꯆꯤꯜꯂꯦ꯫ ꯅꯪꯒ ꯅꯥꯔꯗꯤ ꯐꯖꯔꯅꯤ꯫ ꯕꯕꯥꯒꯤꯁꯨ ꯈꯤꯇꯗꯤ ꯈꯟꯊꯧ, ꯀꯩꯗꯧꯔꯒꯦ?" ꯅꯨꯃꯤꯗꯥꯡꯒꯤ ꯃꯇꯝꯅꯤ꯫ ꯔꯥꯖꯇꯤ ꯉꯥꯟꯕꯕꯨ ꯎꯔꯅꯤ ꯈꯟꯕꯗ ꯍꯔꯥꯎꯅ ꯉꯥꯟꯕꯒꯤ ꯃꯅꯥꯛꯇ ꯆꯪꯁꯤꯜꯂꯛꯇꯨꯅ, "ꯚꯥꯏ, ꯅꯪ ꯍꯌꯦꯡꯗꯤ ꯂꯤꯛꯂꯥꯒ ꯋꯥꯔꯤ ꯁꯥꯟꯅꯅꯕ ꯍꯣꯠꯅꯧꯀꯣ꯫ ꯑꯩ ꯇꯁꯦꯡꯅ ꯃꯥꯒꯤ ꯋꯥꯈꯜꯗ ꯉꯥꯎꯔꯒ ꯆꯠꯇꯣꯔꯦ꯫" ꯉꯥꯟꯕ ꯋꯥꯗꯤ ꯉꯥꯡꯗ ꯌꯦꯡꯕꯇꯃꯛ ꯌꯦꯡꯂꯛꯂꯤ꯫ "ꯈꯪꯗꯦ ꯚꯥꯏ, ꯇꯁꯦꯡꯅ ꯅꯨꯡꯁꯤꯕ ꯍꯥꯏꯕꯁꯦ ꯀꯔꯤꯅꯣ ꯍꯥꯏꯕ ꯑꯩ ꯆꯞ ꯆꯥꯅ ꯈꯪꯉꯦ꯫ ꯀꯔꯤꯅꯣ ꯅꯨꯡꯁꯤꯕ ꯍꯥꯏꯕꯁꯦ? ꯃꯥꯕꯨ ꯊꯦꯡꯅꯕ ꯃꯤꯀꯨꯞꯇ ꯑꯩꯒꯤ ꯄꯤꯛꯂꯕ ꯊꯃꯣꯏꯒꯤ ꯀꯥꯈꯜ ꯈꯨꯗꯤꯡꯗ ꯃꯥꯒꯤ ꯃꯐꯝ ꯀꯟꯈꯤ꯫ ꯏꯅꯥꯛꯇꯒꯤ ꯂꯥꯞꯈ꯭ꯔꯕꯁꯨ ꯏꯅꯥꯛꯇ ꯂꯩꯔꯤꯕꯣꯏꯗ ꯅꯤꯡꯂꯨꯏ꯫ ꯃꯥꯒꯤ ꯈꯣꯟꯖꯦꯜ ꯅꯥꯀꯣꯡꯁꯤꯗ ꯅꯤꯟꯗꯨꯅꯇ ꯂꯩ꯫ ꯃꯥꯒꯤ ꯁꯛꯇꯝ ꯃꯤꯠꯃꯥꯡꯁꯤꯗ ꯎꯗꯨꯅꯇ ꯂꯩ꯫ ꯚꯥꯏ, ꯑꯩ ꯑꯁꯨꯝꯅ ꯇꯧꯔꯝꯕ ꯅꯠꯇꯤꯌꯦ꯫ ꯆꯥꯕ ꯇꯨꯝꯕ ꯃꯥꯒꯤ ꯋꯥꯈꯜꯗ ꯇꯥꯎꯔꯦ꯫ ꯇꯨꯝꯗꯅ ꯃꯥꯇꯒꯤ ꯃꯪ ꯃꯪꯂꯤ꯫ ꯇꯨꯝꯂꯕꯁꯨ ꯃꯥꯇꯒꯤ ꯑꯁꯥꯗꯅꯦ ꯑꯩꯅ ꯃꯤꯠ ꯎꯏꯁꯤꯟꯖꯔꯤꯕ꯫" ꯉꯥꯟꯕ ꯔꯥꯖꯀꯤ ꯋꯥꯍꯩꯗꯨ ꯇꯥꯖꯔꯒ ꯃꯊꯃꯣꯏꯗꯨ ꯅꯨꯡꯉꯥꯏꯇꯕ ꯄꯣꯛꯂꯤ꯫ "ꯚꯥꯏ, ꯇꯨꯝꯃꯁꯤꯔꯥ? ꯅꯪ ꯇꯨꯝꯍꯧꯔꯣꯀꯣ, ꯑꯩꯗꯤ ꯂꯤꯛꯂꯥꯒꯤ ꯋꯥꯈꯜꯗ ꯑꯝꯇ ꯇꯥꯎꯔꯨꯈꯤꯒꯦ꯫" ꯔꯥꯖ ꯅꯣꯛꯐꯦꯠ ꯇꯧꯔꯒ ꯃꯥꯒꯤ ꯀꯥꯗ ꯆꯠꯈꯤ꯫ ꯉꯥꯟꯕꯁꯨ ꯕꯦꯒꯇꯒꯤ ꯃꯌꯥꯝꯕꯅ ꯊꯝꯖꯔꯝꯕ ꯐꯤꯔꯣꯜꯁꯤꯡ ꯑꯗꯨ ꯂꯧꯊꯣꯛꯇꯨꯅ ꯃꯈꯨꯠꯅ ꯄꯥꯏ꯫ "ꯇꯥꯃꯣ, ꯅꯪꯅ ꯌꯥꯝ ꯄꯥꯝꯖꯅ ꯂꯩꯖꯔꯝꯕ ꯂꯤꯛꯂꯥꯒꯤ ꯈꯨꯗꯣꯜꯁꯦ ꯃꯐꯝꯗ ꯁꯤꯟꯅꯔꯝꯂꯒꯦꯀꯣ ꯇꯥꯃꯣ꯫" ꯃꯌꯥꯝꯕꯕꯨ ꯅꯤꯡꯁꯤꯡꯂꯒ ꯃꯊꯃꯣꯏ ꯁꯣꯟꯊꯔꯛꯂꯤ꯫ "ꯀꯔꯤꯅꯣ ꯑꯩꯅ ꯈꯜꯂꯛꯂꯤꯕ ꯋꯥꯈꯜ ꯃꯌꯥꯝ ꯑꯁꯤꯕꯣ? ꯃꯁꯤꯒꯤ ꯄꯟꯊꯨꯡꯅ ꯀꯗꯣꯝꯗꯅꯣ? ꯇꯥꯃꯣ, ꯑꯩ ꯍꯧꯖꯤꯛ ꯀꯩꯗꯧꯒꯗꯕꯅꯣ ꯈꯪꯗ꯭ꯔꯦ꯫ ꯑꯩ ꯇꯁꯦꯡꯅ ꯈꯪꯗ꯭ꯔꯦ꯫" ꯖꯦꯅꯥꯒꯤ ꯂꯥꯛꯂꯤꯕ ꯀꯣꯜꯗꯨ ꯄꯥꯏꯈꯠꯂꯤ꯫ "ꯌꯧꯔꯦ ꯐꯥꯎ ꯍꯥꯏꯅꯤꯡꯗ꯭ꯔꯕꯣ? ꯆꯥꯛ ꯆꯥꯔꯕꯣ? ꯋꯥꯗꯣ ꯊꯩꯗꯣꯛꯀꯅꯣ, ꯍꯪꯉꯤꯁꯦ ꯈꯨꯝꯃꯣ꯫ ꯗꯥ ꯉꯥꯟꯕ, ꯅꯪ ꯍꯥꯟꯅꯒ ꯃꯥꯟꯅꯗ꯭ꯔꯦ꯫ ꯇꯁꯦꯡꯅ ꯌꯥꯝ ꯑꯣꯜꯂꯦ꯫ ꯑꯁ, ꯋꯥꯊꯤꯗꯤ꯫ ꯑꯩ ꯋꯥꯔꯦ꯫ ꯄꯣꯊꯥꯔꯒꯦ꯫" "ꯍꯣꯏ꯫" ꯃꯈꯥ ꯇꯥꯔꯝꯗꯅ ꯖꯤꯅꯥꯗꯨ ꯐꯣꯟꯗꯨ ꯊꯝꯂꯗꯨꯅ ꯃꯄꯤ ꯏꯔꯥ ꯆꯦꯜꯂꯛꯂꯤ꯫ "ꯗꯥ ꯉꯥꯟꯕ꯫" "ꯀꯔꯤꯅꯣ ꯍꯟꯗꯛ ꯃꯔꯛ ꯅꯪꯅ ꯍꯣꯡꯂꯛꯂꯤꯕ ꯃꯑꯣꯡꯁꯤꯕꯣ? ꯑꯩꯒꯤ ꯅꯨꯡꯁꯤꯕꯕꯨ ꯁꯥꯟꯅꯕꯤꯒꯦ ꯈꯟꯕꯤꯔꯕ꯭ꯔꯥ? ꯑꯩ ꯅꯪꯕꯨꯗꯤ ꯇꯁꯦꯡꯅ ꯅꯨꯡꯁꯤꯌꯦ, ꯗꯥ ꯉꯥꯟꯕ꯫" ꯃꯄꯤꯗꯨ ꯇꯩꯊꯣꯛꯆ ꯅꯤꯡꯉꯝꯗꯅ ꯇꯨꯝꯕ ꯊꯦꯝꯖꯈꯤ꯫ ꯂꯤꯛꯂꯥꯁꯨ ꯇꯨꯝꯊꯕ ꯉꯝꯖꯗꯦ꯫ "ꯗꯥ ꯄꯥꯔꯤ, ꯀꯔꯤ ꯑꯅꯧꯕ ꯁꯥꯌꯣꯜꯅꯣ ꯅꯪꯅ ꯏꯐꯝꯗ ꯁꯥꯟꯅꯕꯤꯔꯤꯕ? ꯗꯥ ꯉꯥꯟꯕ ꯀꯅꯥꯅꯣ? ꯀꯔꯤꯒꯤꯗꯃꯛꯇꯅꯣ ꯑꯩꯒꯤ ꯃꯤꯠꯃꯥꯡꯗ ꯑꯃꯨꯛ ꯂꯦꯞꯂꯔꯤꯕ?" ꯅꯣꯡꯉꯥꯜꯂꯗꯨꯅ ꯂꯤꯛꯂꯥ ꯏꯃꯨꯡ ꯃꯥꯡꯒꯣꯜ ꯂꯣꯏꯁꯤꯟꯖꯔꯤ꯫ ꯉꯥꯏꯍꯥꯛꯀꯤ ꯃꯇꯨꯡ ꯃꯤꯅꯥꯁꯨ ꯂꯥꯛꯂꯗꯨꯅ, "ꯆꯥꯛ ꯊꯣꯡꯒꯠꯂꯕꯣ?" "ꯊꯥꯒꯠꯇ꯭ꯔꯤꯌꯦ꯫ ꯑꯩ ꯃꯔꯣꯏ ꯈꯤꯇ ꯃꯜꯂꯛꯈꯤꯒꯦ꯫" "ꯑꯩ ꯃꯩ ꯊꯥꯒꯠꯂꯝꯃꯒꯦꯀꯣ꯫" ꯃꯔꯣꯏ ꯃꯜꯂꯤꯉꯩ ꯈꯪꯍꯧꯗꯦ ꯔꯥꯁ ꯍꯣꯏ ꯆꯪꯂꯛꯈꯤꯕ꯫ ꯆꯞ ꯇꯤꯡꯅ ꯖ꯭ꯋꯥꯏ ꯖ꯭ꯋꯥꯏ ꯇꯥꯔꯤꯕ ꯁꯝꯂꯥꯡꯅ ꯀꯂꯥꯞ ꯌꯧꯕ ꯐꯥꯎꯕ ꯊꯥꯗꯔꯗꯨꯅ ꯆꯝꯅ ꯐꯤꯖꯦꯠ ꯁꯦꯠꯆ ꯏꯪꯅ ꯂꯝ ꯉꯥꯜꯂꯤꯕꯤ ꯃꯥꯏꯊꯣꯡꯗꯨ ꯂꯨꯛꯊꯔꯗꯨꯅ ꯃꯔꯣꯏ ꯍꯦꯛꯂꯤꯕꯗꯨ ꯎꯔꯨꯕꯗ ꯉꯥꯟꯕ ꯈꯪꯍꯧꯗꯦ ꯊꯃꯣꯏꯗ ꯄꯥꯟꯈꯤꯕ, ꯑꯃꯨꯛꯇꯁꯨ ꯐꯥꯎꯈꯤꯗ꯭ꯔꯤꯕ ꯏꯊꯤꯜ ꯀꯌꯥ ꯐꯥꯎꯖꯔꯛꯄ꯫ ꯆꯠꯂꯝꯕꯗꯨ ꯂꯦꯞꯆ ꯌꯦꯡꯖꯔꯨꯏ ꯉꯥꯏꯍꯥꯛꯇꯤ ꯂꯤꯛꯂꯥꯒꯤ ꯏꯪꯂꯕ ꯃꯥꯏꯊꯣꯡ꯫ "ꯕꯥ, ꯃꯁꯤ ꯅꯨꯄꯤꯒꯤ ꯈꯨꯐꯖꯁꯦ!" ꯔꯥꯖꯀꯤ ꯋꯥꯍꯩꯗꯨ ꯇꯥꯔꯒ ꯒ꯭ꯌꯥꯟ ꯇꯥꯔꯛꯏ꯫ ꯉꯥꯟꯕꯅ, "ꯀꯥꯔꯟ ꯉꯥꯡꯒꯅꯨꯀꯣ, ꯆꯪꯉꯁꯤ ꯂꯥꯛꯑꯣ꯫" ꯔꯥꯖ ꯍꯣꯏꯁꯨ ꯁꯨꯃꯥꯡ ꯇꯝꯅ ꯆꯪꯂꯛꯇꯨꯅ, "ꯂꯤꯛꯂꯥ, ꯃꯔꯣꯏ ꯍꯦꯛꯏꯔꯣ?" ꯂꯤꯛꯂꯥ ꯅꯣꯟꯊꯔꯝꯕꯗꯨ ꯅꯣꯡꯈꯠꯆ ꯉꯥꯟꯕꯗ ꯃꯤꯠꯌꯦꯡ ꯊꯝꯖꯔꯛꯇꯨꯅ, "ꯎꯝ꯫" ꯂꯤꯛꯂꯥꯒꯤ ꯃꯤꯠꯌꯦꯡꯗꯨ ꯉꯥꯟꯕꯁꯨ ꯅꯨꯡꯁꯤꯅ ꯌꯦꯡꯖꯔꯨꯏ꯫ ꯀꯨꯟꯖꯣꯁꯨ ꯊꯣꯛꯂꯛꯇꯨꯅ, "ꯏꯆꯥꯁꯤꯡ ꯂꯥꯛꯑꯦꯗꯅ, ꯏꯄꯥꯒꯤ ꯌꯨꯝꯁꯤꯕꯨ ꯅꯈꯣꯏꯕꯨ ꯍꯩꯕꯨ ꯍꯩꯅꯒꯗ꯭ꯔꯣ?" ꯔꯥꯖꯅ, "ꯑꯁ, ꯄꯥꯕꯨꯡ, ꯏꯀꯥꯏꯕ ꯄꯤꯁꯜꯂꯛꯑꯦꯗ, ꯑꯗꯨꯁꯨ ꯁꯨꯃꯥꯡꯁꯤꯗ꯫ ꯂꯥꯛꯑꯣ, ꯂꯥꯛꯑꯣ, ꯏꯃꯨꯡꯗ ꯐꯝꯂꯔꯣ꯫ ꯏꯄꯥ ꯌꯦꯟꯁꯦ ꯁꯦꯝꯃꯨꯈꯤꯒꯦ, ꯈ꯭ꯋꯥꯏꯗꯒꯤ ꯑꯆꯧꯕ ꯑꯃ ꯈꯜꯂꯕꯅꯤ꯫" ꯉꯥꯟꯕꯅ, "ꯄꯥꯕꯨꯡ, ꯃꯩꯇꯩ ꯌꯦꯟ ꯅꯠꯇ꯭ꯔꯣ?" ꯉꯥꯟꯕꯒꯤ ꯋꯥꯍꯩꯗꯨꯗ ꯂꯤꯛꯂꯥ ꯉꯛꯅ ꯌꯦꯡꯖꯔꯨꯏ꯫ "ꯃꯥꯅꯤꯅꯦ, ꯀꯥꯎꯌꯦꯜꯅꯤ, ꯑꯆꯧꯕꯅꯤ꯫" "ꯑꯁ, ꯇꯤꯟꯕꯨ ꯌꯣꯠꯇꯣꯔꯦ꯫ ꯄꯥꯕꯨꯡ, ꯀꯗꯥꯏꯅꯣ? ꯑꯩ ꯁꯦꯝꯃꯛꯑꯒꯦ꯫ ꯊꯣꯡꯕꯁꯨ ꯑꯩ ꯑꯗꯨꯝ ꯊꯣꯡꯉꯒꯦ꯫" ꯔꯥꯖꯅ, "ꯄꯥꯕꯨꯡ, ꯉꯥꯟꯕꯗꯤ ꯌꯦꯟ ꯊꯣꯡꯕ ꯌꯥꯝ ꯍꯩꯕꯅꯦ꯫ ꯑꯗꯨꯕꯨ ꯑꯩꯈꯣꯏꯒꯤꯗꯤ ꯒ꯭ꯌꯥꯁ ꯂꯩꯕ ꯅꯠꯇꯦ, ꯁꯤꯡꯗꯅꯤꯅꯦ꯫" ꯉꯥꯟꯕꯅ, "ꯄꯥꯕꯨꯡ, ꯁꯥ ꯊꯣꯡꯕꯗꯤ ꯁꯤꯡꯃꯨꯛ ꯍꯥꯎꯕ ꯂꯩꯇꯕꯅꯦ꯫ ꯑꯗꯣ ꯂꯤꯛꯂꯥꯅ ꯃꯩꯗꯤ ꯏꯟꯁꯤꯟ ꯇꯥꯕ꯫ ꯑꯗꯨꯃꯗꯤ ꯅꯆꯥ ꯍꯩꯖꯗ꯭ꯔꯦ꯫" "ꯐꯔꯦ, ꯐꯔꯦ, ꯑꯗꯨꯗꯤ ꯅꯆꯜꯁꯤꯅ ꯃꯥꯏꯅ ꯏꯟꯁꯤꯟꯖꯖꯅꯤ꯫ ꯕꯦꯝꯃ, ꯅꯕꯨꯡꯁꯤꯒꯤ ꯈꯨꯗꯩ ꯑꯃꯇ ꯀꯨꯞꯍꯜꯂꯨ, ꯃꯣꯠꯈꯤꯅꯤꯅꯦ꯫" ꯂꯤꯛꯂꯥ ꯏꯃꯨꯡꯗ ꯆꯪꯈꯤꯗꯨꯅ ꯈꯨꯗꯩ ꯑꯃ ꯄꯨꯊꯣꯔꯛꯇꯨꯅ ꯋꯥꯗꯤ ꯉꯥꯡꯗꯕꯤ꯫ ꯂꯤꯛꯂꯥꯒꯤ ꯊꯃꯣꯏꯗ ꯐꯥꯎꯔꯤꯕ ꯅꯨꯡꯉꯥꯏꯇꯕꯗꯨ ꯉꯥꯟꯕ ꯈꯪꯗꯕ ꯅꯠꯇꯦ, ꯑꯗꯨꯕꯨ ꯋꯥꯔꯤꯗ ꯇꯥꯖꯈꯤꯕ ꯂꯤꯛꯂꯥꯒꯤ ꯃꯤꯅꯣꯛꯇ ꯃꯌꯥꯝꯕꯅ ꯉꯥꯎꯖꯈꯤꯕꯗꯨ ꯃꯍꯥꯛꯁꯨ ꯑꯃꯨꯛꯇꯪꯗꯤ ꯎꯖꯅꯤꯡꯕ ꯄꯣꯛꯈꯤ꯫ ꯁꯥ ꯁꯦꯝꯕ ꯂꯣꯏꯔꯗꯨꯅ ꯏꯃꯨꯡ ꯆꯪꯗꯨꯅ ꯁꯥ ꯊꯣꯡꯕ ꯍꯧꯏ꯫ ꯃꯤꯅꯥꯁꯨ ꯉꯛꯏ, ꯉꯥꯟꯕꯕꯨ ꯎꯕꯗ ꯃꯪꯒꯨꯝꯕꯅꯤ ꯊꯣꯛꯂꯤꯕ ꯊꯧꯗꯣꯛ ꯑꯗꯨ꯫ ꯉꯥꯟꯕ ꯌꯦꯟꯁꯥꯡ ꯊꯣꯡꯅ ꯊꯣꯡꯅ, "ꯂꯤꯛꯂꯥ, ꯀꯩꯅꯣ, ꯀꯅꯥ ꯌꯦꯡ ꯂꯩꯅꯣ? ꯁꯤꯡ ꯆꯥꯛꯇ꯭ꯔꯦ꯫" ꯉꯥꯟꯕꯒꯤ ꯋꯥꯍꯩꯗꯨꯗ ꯂꯤꯛꯂꯥ, ꯃꯤꯅꯥ ꯑꯃꯗꯤ ꯔꯥꯖ ꯉꯛꯅ ꯌꯦꯡꯂꯛꯏ꯫ ꯉꯥꯟꯕꯅ, "ꯀꯩꯅꯣ ꯌꯦꯡ ꯂꯩꯗꯨꯕꯣ? ꯑꯩꯁꯦ ꯚꯨꯠ ꯅꯠꯇꯤꯌꯦ, ꯉꯥꯟꯕꯅꯤ ꯉꯥꯟꯕ꯫ ꯃꯩ ꯃꯨꯠꯂꯗꯤ ꯏꯟꯖꯥꯡ ꯍꯥꯎꯔꯔꯣꯏ꯫ ꯑꯗꯨꯅ ꯍꯣꯔꯦꯟ ꯑꯊꯣꯡꯕ ꯑꯩꯉꯣꯟꯗ ꯇꯥꯏꯅꯔꯛꯀꯅꯤ꯫" ꯉꯥꯏꯍꯥꯛꯇꯤ ꯂꯤꯛꯂꯥꯗꯨ ꯉꯥꯟꯕꯕꯨ ꯄꯥꯔꯤ ꯑꯣꯏꯅ ꯎꯖꯈꯤ꯫ ꯍꯥꯏꯔꯛꯂꯤꯕ ꯋꯥꯍꯩꯗꯨꯅ ꯄꯥꯔꯤꯒ ꯃꯥꯟꯅꯕꯅ ꯆꯤꯟꯕꯥꯜꯗ ꯃꯣꯃꯣꯟ ꯅꯣꯛꯆꯔꯒ ꯃꯩꯗꯨ ꯏꯟꯁꯤꯜꯂꯤ꯫ "ꯇꯥꯃꯣꯅ ꯂꯤꯛꯂꯥꯒꯤ ꯃꯤꯅꯣꯛꯇ ꯉꯥꯎꯖꯈꯤꯕꯗꯣ ꯇꯁꯦꯡꯅ ꯆꯨꯝꯕ ꯖꯥꯠꯅꯤ꯫ ꯃꯒꯨꯟꯁꯨ ꯑꯣꯟꯊꯣꯛꯅ ꯂꯩꯗꯀꯣ꯫" ꯃꯆꯤꯟꯗ ꯁꯣꯟꯖꯗꯨꯅ ꯂꯤꯛꯂꯥꯕꯨ ꯌꯦꯡꯉꯤ꯫ ꯆꯥꯛ ꯆꯥꯕ ꯇꯣꯛꯂꯗꯨꯅ ꯐꯝꯅꯔꯤ꯫ ꯀꯨꯟꯖꯣꯅ, "ꯏꯕꯦꯝꯃ, ꯍꯩꯅꯧꯗꯨ ꯑꯃꯨꯟꯕ ꯈꯔ ꯌꯥꯎꯔꯝꯃꯅꯤ, ꯑꯝꯇ ꯌꯦꯡꯕꯤꯔꯨꯆꯣꯗꯅ꯫ ꯕꯕꯥꯗꯤ ꯈ꯭ꯋꯥꯡꯁꯦ ꯇꯤꯡꯈꯠꯄ ꯉꯝꯂꯣꯏꯗꯧꯔꯦ꯫" ꯉꯥꯟꯕ ꯍꯔꯥꯎꯅ, "ꯑꯦ, ꯍꯩꯅꯧ ꯑꯃꯨꯟꯕ ꯄꯥꯟꯕ꯭ꯔꯣ? ꯌꯥꯎꯔꯝꯃꯅꯤꯅꯦ ꯑꯃꯨꯟꯕ꯫" ꯉꯥꯟꯕ ꯐꯨꯛ ꯍꯧꯒꯠꯇꯨꯅ ꯃꯈꯨꯠꯇ ꯈꯥꯎꯗꯨ ꯄꯥꯏꯖꯔꯤ꯫ ꯇꯁꯦꯡꯕꯗꯤ ꯉꯥꯟꯕ ꯇꯟꯖꯥ ꯉꯥꯏꯔꯤꯕꯅꯤ꯫ "ꯂꯤꯛꯂꯥ, ꯂꯥꯛꯑꯣ ꯌꯦꯡꯉꯨꯁꯦ꯫" ꯉꯥꯟꯕ ꯄ꯭ꯔꯞ ꯄ꯭ꯔꯞ ꯊꯣꯛꯈꯤ꯫ ꯂꯤꯛꯂꯥꯁꯨ ꯊꯣꯛꯈꯤ꯫ ꯃꯤꯀꯨꯞ ꯈꯔꯒꯤ ꯇꯨꯡꯗ ꯔꯥꯖꯁꯨ ꯍꯧꯒꯠꯇꯨꯅ, "ꯄꯥꯕꯨꯡ, ꯑꯩꯁꯨ ꯃꯇꯦꯡ ꯄꯥꯡꯕꯤꯔꯨꯔꯒꯦ꯫" ꯔꯥꯖꯁꯨ ꯍꯧꯒꯠꯇꯨꯅ ꯊꯣꯛꯈꯤ꯫ ꯍꯩꯅꯧ ꯃꯈꯣꯡꯗꯨ ꯌꯧꯔꯕ ꯃꯇꯨꯡ ꯂꯤꯛꯂꯥ ꯍꯩꯅꯧꯗꯨ ꯀꯟꯊꯔꯤꯉꯩ ꯅꯨꯡꯁꯤꯔꯕ ꯈꯣꯟꯖꯦꯜ ꯑꯃꯅ, "ꯂꯤꯛꯂꯥ!" ꯂꯤꯛꯂꯥ ꯃꯁꯥꯗꯨ ꯇꯨ ꯆꯨꯡꯈꯤꯕ ꯈꯪꯍꯧꯗꯦ꯫ ꯉꯛꯅ ꯉꯥꯟꯕꯗ ꯌꯦꯡꯂꯛꯂꯤ꯫ ꯉꯥꯟꯕ ꯃꯈꯨꯠꯇ ꯄꯥꯏꯔꯝꯕ ꯈꯥꯎꯗꯨ ꯂꯧꯊꯣꯛꯇꯨꯅ ꯄꯤ꯫ ꯂꯤꯛꯂꯥ ꯈꯥꯎꯗꯨꯕꯨ ꯂꯧꯕ ꯉꯝꯗ ꯉꯛꯅ ꯌꯦꯡꯗꯨꯅ ꯂꯩ꯫ ꯉꯥꯟꯕꯁꯨ ꯂꯤꯛꯂꯥꯕꯨ ꯅꯨꯡꯁꯤꯅ ꯌꯦꯡꯖꯗꯨꯅ, "ꯈꯨꯗꯣꯜꯁꯦ ꯃꯇꯝ ꯑꯃꯗ ꯑꯩꯒꯤ ꯇꯥꯃꯣꯅ ꯅꯐꯝꯗ ꯄꯤꯖꯒꯦ ꯈꯟꯅ ꯅꯨꯡꯁꯤꯅ ꯊꯝꯖꯈꯤꯕꯅꯦ꯫ ꯑꯗꯨꯕꯨ ꯈꯨꯗꯣꯜ ꯑꯁꯦ ꯅꯐꯝꯗ ꯌꯧꯗ꯭ꯔꯤꯉꯩ ꯑꯩꯒꯤ ꯇꯥꯃꯣꯗꯤ ꯇꯥꯏꯕꯪ ꯑꯁꯤꯗꯒꯤ ꯂꯥꯞꯅ ꯆꯠꯈ꯭ꯔꯦ꯫" ꯂꯤꯛꯂꯥ ꯉꯥꯟꯕꯗ ꯉꯛꯅ ꯌꯦꯡꯂꯛꯂꯤ꯫ ꯉꯥꯟꯕꯅ, "ꯑꯩꯕꯨ ꯂꯥꯟꯅ ꯂꯧꯒꯅꯨꯀꯣ, ꯂꯧꯁꯤꯜꯂꯣ꯫ ꯇꯥꯃꯣꯅ ꯅꯪꯕꯨ ꯑꯔꯣꯏꯕ ꯎꯅꯕ ꯅꯨꯃꯤꯠꯇꯨꯗ ꯄꯤꯖꯒꯦ ꯈꯟꯅ ꯂꯩꯈꯤꯕ ꯅꯍꯥꯛꯀꯤ ꯈꯨꯗꯣꯜꯅꯦ꯫" "ꯑꯁ, ꯅꯪꯒꯤꯅꯦꯅ ꯉꯔꯥꯡ ꯀꯣꯂꯦꯖ ꯍꯜꯂꯛꯄꯗ ꯗ꯭ꯔꯦꯁ ꯂꯩꯔꯛꯄꯅꯦ, ꯑꯗꯣ ꯀꯥꯎꯔꯦ, ꯐꯃꯨꯡꯗ ꯑꯗꯨꯝ ꯂꯩꯍꯧꯔꯦ꯫ ꯃꯊꯪ ꯊꯦꯡꯅꯕꯗ ꯑꯣꯏꯅ ꯄꯤꯔꯒꯦꯀꯣ꯫" ꯄꯥꯔꯤꯅ ꯍꯥꯏꯖꯔꯝꯕ ꯋꯥꯍꯩꯗꯨ ꯅꯤꯡꯁꯤꯡꯂꯒ ꯃꯈꯨꯠꯇꯨ ꯅꯤꯛꯅ ꯅꯤꯛꯅ ꯊꯥꯡꯒꯠꯇꯨꯅ ꯂꯧꯖꯔꯤ꯫ ꯇꯧꯔꯤꯕ ꯃꯇꯧ ꯑꯗꯨ ꯂꯥꯞꯇꯛꯅ ꯔꯥꯖꯅ ꯉꯛꯅ ꯌꯦꯡꯂꯤ꯫ ꯂꯤꯛꯂꯥ ꯈꯪꯍꯧꯗꯦ, ꯈꯥꯝꯖꯕ ꯉꯝꯍꯧꯗ ꯃꯤꯠꯂꯨ ꯑꯅꯤꯗꯒꯤ ꯅꯤꯡꯉꯝꯗꯅ ꯄꯤꯔꯥꯡ ꯁꯤꯟꯊꯗꯨꯅ ꯈꯥꯎ ꯑꯗꯨꯕꯨ ꯃꯊꯥꯗ ꯆꯦꯠꯅ ꯀꯣꯟꯁꯤꯟꯗꯨꯅ, "ꯗꯥ ꯄꯥꯔꯤ!" ꯅꯤꯡꯉꯝꯗꯅ ꯀꯧꯖꯗꯨꯅ ꯀꯞꯆꯔꯛꯂꯤ꯫ ꯂꯤꯛꯂꯥꯒꯤ ꯃꯇꯧꯗꯨꯗ ꯉꯥꯟꯕ ꯅꯨꯄꯥ ꯑꯣꯏꯔꯕꯁꯨ ꯈꯪꯍꯧꯗꯦ ꯄꯤ ꯇꯥꯔꯛꯈꯤꯕ꯫ ꯂꯤꯛꯂꯥ ꯇꯅꯤꯛꯂꯕ ꯈꯣꯟꯖꯦꯜꯅ, "ꯗꯥ ꯉꯥꯟꯕ, ꯅꯍꯥꯛꯄꯨ ꯀꯅꯥꯅꯣ? ꯍꯥꯏꯕꯤꯌꯨ, ꯗꯥ ꯄꯥꯔꯤꯒꯤ ꯁꯛꯇꯝ ꯂꯧꯕꯤꯔꯤꯕ ꯅꯍꯥꯛꯄꯨ ꯀꯅꯥꯅꯣ?" ꯉꯥꯟꯕ ꯇꯞꯅ, "ꯂꯤꯛꯂꯥ, ꯑꯩ ꯅꯍꯥꯛꯀꯤ ꯗꯥ ꯄꯥꯔꯤꯒꯤ ꯃꯅꯥꯎꯅꯦ꯫" "ꯍꯥ?" "ꯇꯥꯃꯣꯒ ꯑꯩꯒ ꯐꯥꯏꯕꯣꯛꯅꯦ꯫ ꯑꯩ ꯇꯥꯃꯣ ꯅꯕꯥꯅꯤꯒꯤ ꯋꯥꯔꯤ ꯄꯨꯝꯕ ꯇꯥꯔꯦ꯫ ꯇꯥꯃꯣꯅ ꯅꯍꯥꯛꯀꯤꯗꯃꯛ ꯂꯩꯖꯈꯤꯕ ꯈꯨꯗꯣꯜ ꯑꯁꯤꯗꯗꯤ ꯅꯍꯥꯛꯀꯤ ꯅꯐꯝꯗ ꯌꯧꯍꯟꯒꯦ ꯈꯟꯅ ꯃꯐꯝ ꯑꯁꯤꯗ ꯑꯩ ꯂꯥꯛꯈꯤꯕꯅꯦ꯫ ꯅꯪ ꯑꯩꯕꯨꯗꯤ ꯋꯥꯔꯧꯒꯅꯨꯀꯣ꯫" ꯔꯥꯖ ꯁꯤꯡꯅꯅ ꯃꯈꯥ ꯇꯥꯅ ꯆꯪꯂꯝꯗ ꯏꯃꯨꯡꯗ ꯆꯪꯈꯤ꯫ "ꯗꯥ ꯄꯥꯔꯤ, ꯑꯩꯁꯨ ꯅꯅꯥꯛꯇ ꯊꯝꯕꯤꯔꯣ꯫ ꯑꯩ ꯈꯥꯡꯕ ꯉꯝꯗ꯭ꯔꯦ꯫ ꯑꯁꯨꯝꯅ ꯀꯌꯥꯝ ꯀꯨꯏꯅ ꯑꯩꯕꯨ ꯍꯤꯡꯈꯣ ꯍꯥꯏꯕꯅꯣ? ꯑꯩꯕꯨꯁꯨ ꯅꯅꯥꯛꯇ ꯊꯝꯕꯤꯔꯣ꯫" ꯉꯥꯟꯕ ꯂꯩ ꯍꯥꯏꯕ ꯀꯥꯎꯖꯈꯤ꯫ ꯉꯥꯏꯍꯥꯛꯇꯤ ꯊꯃꯣꯏ ꯃꯩꯆꯥꯛ ꯈꯥꯡꯕ ꯉꯝꯖꯗ ꯂꯩꯃꯥꯏ ꯑꯗꯨꯗ ꯐꯝꯊꯖ ꯈꯥꯎ ꯑꯗꯨꯕꯨ ꯆꯦꯠꯅ ꯀꯣꯟꯁꯤꯟꯗꯨꯅ ꯀꯞꯆꯈꯤ꯫ ꯉꯥꯟꯕꯁꯨ ꯊꯦꯝꯖꯕꯗꯤ ꯉꯝꯗꯦ, ꯌꯦꯡꯖꯕꯁꯨ ꯉꯝꯗ ꯆꯥꯛꯅ ꯂꯤꯛꯂꯥꯕꯨ ꯌꯦꯡꯖꯔꯝꯗꯨꯅ ꯏꯃꯨꯡꯗ ꯊꯨꯅꯃꯛ ꯆꯪꯈꯤ꯫ ꯂꯤꯛꯂꯥꯁꯨ ꯃꯅꯤꯡꯗꯨꯗ ꯇꯥꯁꯤꯟꯗꯨꯅ ꯑꯗꯨꯃꯛ ꯅꯤꯡꯉꯝꯗꯅ ꯀꯞꯆꯗꯨꯅ ꯂꯩꯍꯧꯏ꯫ ꯔꯥꯖ ꯇꯨꯃꯤꯟ ꯐꯝꯂꯤꯉꯩ ꯉꯥꯟꯕ ꯆꯪꯂꯛꯇꯨꯅ, "ꯚꯥꯏ, ꯍꯜꯂꯁꯤꯔꯥ?" ꯔꯥꯖ ꯉꯛꯅ ꯌꯦꯡꯗꯨꯅ ꯋꯥꯗꯤ ꯑꯃꯠꯇ ꯉꯥꯡꯗ ꯐꯨꯛ ꯍꯧꯒꯠꯇꯨꯅ ꯂꯦꯞꯂꯤ꯫ ꯀꯨꯟꯖꯣꯁꯨ ꯊꯣꯛꯂꯛꯇꯨꯅ ꯉꯛꯅ, "ꯉꯥꯟꯕ, ꯑꯁꯨꯛ ꯊꯨꯅ ꯀꯔꯤ ꯊꯣꯛꯄ ꯌꯥꯎꯔꯕꯒꯦ?" "ꯄꯥꯕꯨꯡ, ꯀꯣꯟꯅ ꯑꯃꯨꯛ ꯂꯥꯛꯆꯔꯒꯦ꯫ ꯑꯩ ꯑꯊꯨꯕ ꯊꯕꯛ ꯑꯃ ꯂꯩꯔꯦ꯫" ꯔꯥꯖꯁꯦ ꯆꯤꯡꯅꯕ ꯑꯁꯨꯝ ꯑꯁꯨꯝ ꯍꯦꯟꯖꯤꯜꯂꯛꯂꯤ꯫ "ꯑꯣ, ꯑꯩ ꯊꯤꯟꯗꯣꯛꯄꯤꯔꯒꯦ ꯂꯥꯛꯑꯣ꯫" "ꯌꯥꯔꯅꯤ ꯄꯥꯕꯨꯡ, ꯄꯣꯊꯥꯕꯤꯍꯧꯔꯣ꯫ ꯑꯩꯈꯣꯏ ꯑꯗꯨꯝ ꯊꯣꯛꯆꯈ꯭ꯔꯒꯦ꯫" ꯉꯥꯟꯕ ꯋꯥ ꯃꯈꯥ ꯇꯥꯔꯝꯗ ꯊꯨꯅꯃꯛ ꯊꯣꯛꯈꯤ꯫ ꯔꯥꯖꯁꯨ ꯀꯔꯤꯁꯨ ꯍꯥꯏꯗ ꯇꯨꯡꯗ ꯏꯟꯅꯈꯤ꯫ ꯃꯤꯅꯥꯗꯤ ꯃꯇꯧꯗꯨ ꯆꯤꯡꯅꯔꯗꯨꯅ ꯃꯅꯤꯡꯂꯣꯝꯗ ꯊꯨꯅꯃꯛ ꯊꯣꯔꯛꯂꯤ꯫ ꯑꯗꯨꯕꯨ ꯂꯤꯛꯂꯥꯒꯤ ꯃꯇꯧꯗꯨ ꯎꯕꯗ ꯉꯛꯅ ꯆꯦꯟꯁꯤꯟꯗꯨꯅ, "ꯂꯤꯛꯂꯥ, ꯀꯩꯅꯣ ꯇꯧꯔꯤꯗꯨꯕꯣ?" ꯂꯤꯛꯂꯥ ꯐꯨꯛ ꯍꯧꯒꯠꯇꯨꯅ ꯃꯤꯅꯥꯕꯨ ꯆꯦꯠꯅ ꯀꯣꯟꯁꯤꯟꯖꯩ꯫ "ꯃꯤꯅꯥ, ꯑꯩ ꯈꯥꯡꯕ ꯋꯥꯔꯦ꯫ ꯑꯩ ꯍꯤꯡꯕ ꯉꯝꯒꯅꯤ ꯊꯥꯖꯔꯛꯇ꯭ꯔꯦ꯫ ꯑꯩ ꯇꯧꯐꯝ ꯈꯪꯗ꯭ꯔꯦ꯫" ꯃꯤꯅꯥꯅ ꯃꯊꯥꯗꯒꯤ ꯂꯧꯊꯣꯛꯄꯤꯗꯨꯅ, "ꯀꯩꯅꯣ ꯍꯥꯏꯌꯣ, ꯀꯩꯗꯧꯔꯒꯦꯕ? ꯗꯥ ꯉꯥꯟꯕꯁꯨ ꯅꯨꯡꯉꯥꯏꯇꯅ ꯆꯠꯈ꯭ꯔꯦ꯫ ꯍꯥꯏꯌꯣ, ꯅꯪ ꯀꯩ ꯍꯥꯏꯔꯨꯔꯒꯦ?" ꯂꯤꯛꯂꯥ ꯃꯈꯨꯠꯅ ꯄꯥꯏꯔꯝꯕ ꯈꯥꯎꯗꯨ ꯎꯠꯆꯗꯨꯅ, "ꯗꯥ ꯄꯥꯔꯤꯅ ꯏꯐꯝꯗ ꯄꯤꯒꯦ ꯈꯟꯅ ꯂꯩꯈꯤꯕ ꯑꯩꯒꯤ ꯐꯤꯖꯣꯜꯅꯦ꯫" ꯃꯤꯅꯥ ꯉꯛꯅ, "ꯑꯗꯨꯗꯤ ꯅꯉꯣꯟꯗ ꯀꯔꯝꯅ?" ꯉꯥꯟꯕ ꯑꯃꯗꯤ ꯄꯥꯔꯤꯒꯤ ꯋꯥꯗꯨ ꯂꯤꯖꯔꯝꯃꯤ꯫ ꯃꯤꯅꯥꯁꯨ ꯅꯨꯡꯉꯥꯏꯇ ꯂꯤꯛꯂꯥꯕꯨ ꯊꯦꯝꯖꯤꯟꯕꯤꯔꯤ꯫ ꯉꯥꯟꯕ ꯐꯥꯝꯗꯨ ꯍꯦꯛ ꯌꯧꯕꯒ ꯃꯥꯒꯤ ꯂꯩꯐꯝꯗ ꯆꯪꯈꯤ꯫ ꯔꯥꯖꯁꯨ ꯃꯥꯒꯤ ꯂꯩꯐꯝꯗ ꯆꯪꯂꯛꯇꯨꯅ ꯐꯝꯊꯩ꯫ "ꯀꯔꯤꯅꯣ ꯉꯁꯤ ꯑꯩꯒꯤ ꯃꯤꯠꯃꯥꯡꯗ ꯎꯈꯤꯕ ꯁꯛꯇꯝ ꯃꯗꯨꯕꯨ? ꯑꯩꯒꯤ ꯋꯥꯈꯜꯅ ꯍꯦꯟꯅ ꯐꯠꯇꯕꯒꯤꯔꯥ? ꯚꯥꯏꯅꯕꯨ ꯑꯩꯒꯤ ꯃꯥꯌꯣꯛꯇ ꯂꯦꯞꯂꯛꯀꯗ꯭ꯔꯥ?" ꯃꯍꯥꯛꯀꯤ ꯋꯥꯈꯜꯗ ꯉꯥꯟꯕꯅ ꯂꯤꯛꯂꯥꯕꯨ ꯅꯨꯡꯁꯤ ꯍꯥꯏꯅ ꯈꯟꯖꯈꯤ꯫ ꯔꯥꯖ ꯃꯁꯥꯗꯨ ꯇꯧꯐꯝ ꯈꯪꯂꯝꯗꯦ꯫ "ꯅꯠꯇ꯭ꯔꯒ ꯑꯩꯅ ꯃꯕꯥꯅꯤꯒꯤ ꯃꯔꯤꯗ ꯌꯦꯠꯂꯕ꯭ꯔꯥ? ꯑꯩ ꯀꯔꯝꯅ ꯃꯅꯨꯡꯗ ꯂꯩꯔꯤꯕ ꯃꯔꯤ ꯑꯁꯤ ꯈꯪꯗꯣꯛꯀꯅꯤ?" ꯉꯥꯟꯕꯁꯨ ꯍꯤꯞꯂꯝꯕꯗꯨ ꯉꯝꯗ ꯐꯨꯛ ꯍꯧꯒꯠꯈꯤ꯫ ꯂꯤꯛꯂꯥꯅ ꯊꯃꯣꯏ ꯁꯣꯛꯅ ꯀꯞꯈꯤꯕ ꯑꯗꯨ ꯅꯤꯡꯁꯤꯡꯂꯒ ꯍꯦꯟꯅ ꯊꯃꯣꯏꯗꯨ ꯆꯥꯛꯅ ꯃꯁꯥꯗꯨ ꯇꯧꯐꯝ ꯈꯪꯗꯦ꯫ "ꯀꯔꯤꯒꯤꯅꯣ ꯑꯩꯅ ꯑꯁꯨꯛ ꯋꯥꯈꯜ ꯂꯩꯇꯥꯕ ꯉꯝꯗ꯭ꯔꯤꯕ? ꯂꯤꯛꯂꯥꯒꯤ ꯃꯤꯠꯂꯨꯒꯤ ꯄꯤ ꯑꯩꯅ ꯎꯕ ꯉꯝꯗ꯭ꯔꯤꯕ ꯀꯔꯤꯒꯤꯅꯣ?" ꯃꯁꯥꯗꯨ ꯇꯧꯐꯝ ꯈꯪꯗꯅ ꯂꯩ꯫ "ꯇꯥꯃꯣ, ꯑꯩꯕꯨ ꯀꯩꯗꯧ ꯍꯥꯏꯕꯅꯣ? ꯑꯩꯕꯨ ꯀꯩꯗꯧ ꯍꯥꯏꯕꯅꯣ? ꯅꯅꯥꯎ ꯀꯔꯤꯁꯨ ꯈꯟꯊꯕ ꯉꯝꯗ꯭ꯔꯦ꯫ ꯀꯔꯤꯒꯤꯅꯣ ꯇꯥꯃꯣ, ꯊꯃꯣꯏꯁꯤꯗ ꯂꯤꯛꯂꯥꯕꯨ ꯅꯨꯡꯁꯤꯕ ꯐꯥꯎꯔꯛꯏꯕ?" "ꯅꯨꯡꯁꯤꯕ? ꯅꯨꯡꯁꯤꯕ?" ꯃꯆꯤꯟꯗ ꯇꯞꯅ ꯇꯞꯅ ꯁꯣꯟꯖꯗꯨꯅ ꯔꯥꯖꯄꯨ ꯅꯤꯡꯁꯤꯡꯂꯛꯏ꯫ "ꯑꯩꯅ ꯀꯔꯝꯅ ꯂꯤꯛꯂꯥꯕꯣ? ꯚꯥꯏꯅ ꯈꯪꯈ꯭ꯔꯒ ꯑꯩꯕꯨ ꯀꯔꯤꯅꯤ ꯍꯥꯏꯅ ꯈꯟꯈꯤꯅꯤ? ꯑꯃꯔꯣꯝꯗ ꯖꯤꯅꯥ ꯑꯉꯥꯎꯕ ꯑꯃꯒꯨꯝꯂꯦ꯫ ꯖꯤꯅꯥꯕꯨ ꯅꯨꯡꯁꯤꯔꯕꯁꯨ ꯀꯔꯤꯒꯤꯅꯣ ꯃꯉꯣꯟꯗ ꯅꯣꯡꯃꯇ ꯃꯤꯅꯨꯡꯁꯤ ꯊꯝꯕ ꯉꯝꯈꯤꯗꯕ? ꯑꯗꯨꯒ ꯂꯤꯛꯂꯥꯕꯨꯅ ꯀꯔꯤꯒꯤ? ꯀꯔꯤꯅꯣ ꯑꯩꯅ ꯍꯧꯖꯤꯛ ꯇꯧꯒꯗꯕ?" ꯋꯥꯈꯜꯅ ꯆꯔꯥꯡꯅꯗꯨꯅ ꯑꯃꯨꯛ ꯍꯤꯞꯊꯈꯤ꯫ ꯃꯤꯅꯥꯁꯨ ꯂꯤꯛꯂꯥꯕꯨ ꯊꯦꯝꯖꯤꯟꯕꯤꯔꯗꯨꯅ, "ꯂꯥꯛꯑꯣ, ꯑꯩꯈꯣꯏꯗ ꯉꯥꯏꯍꯥꯛ ꯂꯩꯔꯨꯔꯁꯦ꯫" "ꯃꯤꯅꯥ, ꯑꯩ ꯉꯥꯏꯍꯥꯛ ꯄꯣꯊꯥꯍꯧꯔꯒꯦ꯫" "ꯅꯊꯟꯇ ꯂꯩꯔꯒ ꯑꯃꯨꯛ ꯀꯞꯍꯧꯒꯦ ꯍꯥꯏꯔꯣ? ꯉꯁꯤꯗꯤ ꯅꯪ ꯁꯨꯡꯊꯥ ꯍꯦꯛ ꯊꯥꯗꯣꯛꯑꯔꯣꯏꯗꯕꯅꯤ꯫ ꯑꯩꯕꯨ ꯑꯉꯥꯡ ꯃꯆꯥꯗꯧꯅ ꯑꯗꯨꯝ ꯀꯞꯄꯒ ꯂꯩꯒꯗ꯭ꯔꯣ? ꯌꯥꯔꯦ, ꯉꯁꯥꯏꯗꯒꯤ ꯅꯌꯨꯝꯗ ꯂꯩꯔꯦꯗꯅ꯫ ꯂꯥꯛꯑꯣ, ꯑꯩꯈꯣꯏ ꯌꯨꯝꯗꯣ ꯑꯃꯨꯛ ꯁꯪꯂꯨꯁꯦꯕ꯫" ꯅꯝꯗꯅ ꯂꯤꯛꯂꯥꯕꯨ ꯄꯨꯗꯨꯅ ꯊꯣꯛꯂꯛꯂꯤ꯫ ꯑꯗꯨꯕꯨ ꯊꯣꯡꯒꯥꯟ ꯍꯦꯛ ꯌꯧꯕꯒ ꯈꯥꯕ ꯂꯦꯞꯇꯨꯅ ꯂꯩꯕꯗꯨ ꯎꯕꯗ ꯃꯤꯅꯥꯗꯤ ꯁꯥꯎꯅ, "ꯃꯤꯁꯤꯡꯁꯦ ꯃꯊꯧꯗꯤ ꯍꯥꯏꯐꯦꯠ ꯂꯩꯇꯕ ꯖꯥꯠꯅꯤ꯫ ꯁꯛꯇꯥꯁꯤꯡꯁꯤꯒ ꯗꯥꯎꯒ ꯌꯥꯗꯧ ꯃꯥꯟꯗꯦ꯫" ꯂꯤꯛꯂꯥꯕꯨ ꯃꯈꯨꯠ ꯁꯝꯗꯨꯅ ꯄꯨꯔꯤ꯫ ꯈꯥꯕ ꯃꯥꯡꯗ ꯐꯠ ꯂꯦꯞꯁꯤꯜꯂꯛꯇꯨꯅ, "ꯃꯤꯅꯥ, ꯅꯪ ꯍꯟꯈ꯭ꯔꯣ꯫ ꯂꯩꯀꯥꯏ ꯅꯆꯜꯗ ꯑꯀꯜ ꯑꯔꯤꯡ ꯁꯤꯡꯉꯒꯅꯣ꯫ ꯍꯟꯗꯣꯛꯑꯗꯥ ꯈꯥꯕ꯫" ꯖꯀꯨꯅ, "ꯃꯤꯅꯥ, ꯅꯪ ꯑꯐꯕ ꯑꯣꯏꯅꯤꯡꯂꯕꯗꯤ ꯅꯌꯨꯝꯗ ꯊꯨꯅ ꯍꯜꯍꯧꯔꯣ꯫" ꯂꯤꯛꯂꯥ ꯁꯥꯎꯅ, "ꯍꯦ ꯈꯥꯕ, ꯅꯪ ꯑꯩꯕꯨ ꯅꯨꯄꯤꯅꯤ ꯇꯨ ꯁꯣꯜꯂꯤ ꯈꯟꯗꯨꯅ ꯎꯁꯤꯠꯇ꯭ꯔꯤꯕ ꯅꯠꯇ꯭ꯔꯥ ꯍꯥ? ꯅꯪꯕꯨ ꯋꯥꯔꯛꯄꯤꯕ ꯉꯝꯕ ꯑꯩꯒꯤ ꯃꯤ ꯂꯩ ꯍꯥꯏꯕꯁꯦ ꯅꯪ ꯀꯥꯎꯒꯅꯨ꯫" "ꯑꯥꯏ, ꯃꯤꯡꯒ ꯁꯦꯠꯀꯠꯂꯤꯅꯦ꯫ ꯑꯣꯏ, ꯅꯪꯅ ꯅꯍꯥꯟꯗꯒꯤ ꯑꯩꯉꯣꯟꯗ ꯌꯥꯗ꯭ꯔꯤꯁꯦ ꯅꯪꯒꯤ ꯄꯥꯔꯤꯗꯨ ꯑꯃꯨꯛ ꯍꯜꯂꯛꯑꯦ ꯁꯤ ꯅꯠꯇ꯭ꯔꯣ?" ꯂꯤꯛꯂꯥ ꯁꯥꯎꯅ ꯌꯦꯡꯂꯤ꯫ ꯈꯥꯕꯅ, "ꯂꯤꯛꯂꯥ, ꯄꯤꯛꯂꯤꯉꯩꯗꯒꯤ ꯅꯪꯕꯨ ꯅꯨꯡꯁꯤꯖꯔꯛꯄꯅꯦ꯫ ꯅꯪꯒꯤꯗꯃꯛ ꯑꯩꯅ ꯃꯥꯡꯂꯛꯈꯤꯕ ꯃꯇꯝ ꯑꯔꯦꯝꯕ ꯅꯠꯇꯦ꯫ ꯅꯪꯕꯨ ꯑꯩꯒꯤ ꯑꯣꯏꯗꯅꯗꯤ ꯇꯣꯛꯂꯣꯏ꯫ ꯅꯁꯥꯅ ꯅꯁꯥꯕꯨ ꯃꯥꯡꯍꯟꯖꯕꯅꯤ꯫ ꯅꯃꯥꯏꯗꯨꯕꯨ ꯀꯗꯥꯏꯗ ꯄꯥꯟꯕꯒꯦ? ꯁꯥ ꯐꯥꯎꯕ ꯏꯀꯥꯏꯕ ꯈꯪꯂꯝꯒꯅꯤ꯫ ꯍꯟꯗꯣꯛꯑꯣ꯫" ꯈꯥꯕꯕꯨ ꯏꯟꯊꯨꯗꯨꯅ ꯆꯠꯀꯦ ꯇꯧꯏ꯫ ꯈꯥꯕ ꯂꯤꯛꯂꯥꯒꯤ ꯃꯈꯨꯠꯇꯨ ꯇꯥꯞ ꯄꯥꯏꯗꯨꯅ, "ꯉꯁꯤꯗꯤ ꯅꯪ ꯑꯩꯒꯤ ꯏꯒꯨꯟ ꯈꯪꯕ ꯇꯥꯔꯦꯗꯅ꯫ ꯅꯪ ꯑꯩꯒꯤ ꯑꯣꯏꯗꯅꯗꯤ ꯇꯣꯛꯑꯣꯏ꯫" ꯃꯤꯅꯥ ꯁꯥꯎꯅ ꯆꯪꯁꯤꯟꯒꯦ ꯇꯧꯕꯒ ꯖꯀꯨꯅ ꯐꯥꯔꯛꯂꯤ꯫ ꯃꯤꯅꯥ ꯁꯥꯎꯅ, "ꯍꯦ, ꯊꯥꯗꯣꯛꯑꯣ꯫ ꯉꯁꯤ ꯅꯣꯏ ꯑꯐꯕ ꯑꯣꯏꯗ꯭ꯔꯤꯉꯩꯗ ꯌꯥꯝ ꯊꯨꯅ ꯊꯥꯗꯣꯛꯑꯣ꯫" ꯍꯥꯟꯅꯗꯒꯤ ꯁꯤꯟꯗꯨꯅ ꯂꯩꯔꯝꯕꯅ ꯈꯪꯍꯧꯗꯦ, ꯚꯦꯟ ꯑꯃ ꯈꯥꯝꯖꯤꯜꯂꯛꯇꯨꯅ ꯂꯤꯛꯂꯥꯕꯨ ꯅꯝꯁꯤꯟꯗꯨꯅ ꯄꯨꯈꯤꯕ꯫ ꯃꯤꯅꯥ ꯂꯥꯎꯒꯦ ꯇꯧꯕꯒ ꯖꯀꯨꯅ ꯆꯤꯟꯕꯥꯜꯗꯨ ꯀꯟꯅ ꯃꯦꯟꯁꯤꯟꯗꯨꯅ ꯁꯝꯕꯜ ꯑꯗꯨꯗ ꯂꯥꯛꯇꯅ ꯏꯟꯁꯤꯜꯂꯝꯂꯕ ꯃꯇꯨꯡ ꯃꯈꯣꯏ ꯊꯨꯅꯃꯛ ꯒꯥꯔꯤ ꯊꯧꯈꯤ꯫ ꯃꯤꯅꯥ ꯃꯁꯥ ꯄꯨꯝꯕꯗꯨ ꯁꯝꯕꯜꯂꯩꯒꯤ ꯇꯤꯡꯈꯪꯅ ꯈꯦꯠꯂꯗꯨꯅ ꯏ ꯊꯣꯛꯂꯤ꯫ "ꯂꯤꯛꯂꯥ! ꯂꯤꯛꯂꯥ!" ꯃꯥꯁꯨ ꯀꯞꯆꯗꯨꯅ ꯚꯦꯟ ꯑꯗꯨꯅ ꯊꯧꯈꯤꯕ ꯃꯥꯏꯀꯩꯗꯨꯗ ꯇꯥꯟꯅꯖꯔꯛꯂꯤ꯫ ꯑꯗꯨꯕꯨ ꯅꯨꯄꯤ ꯈꯣꯡꯅ ꯀꯌꯥꯝ ꯀꯨꯏꯅ ꯇꯥꯟꯅꯖꯕ ꯉꯝꯒꯅꯤ? ꯃꯤꯅꯥ ꯑꯉꯥꯎꯕꯤ ꯑꯃꯒꯨꯝ ꯌꯦꯡꯂꯛꯄꯗꯗꯤ ꯆꯦꯛꯀꯣꯟꯗꯨꯒꯤ ꯃꯅꯥꯛꯇ ꯂꯩꯔꯤꯕ ꯉꯥꯟꯕ ꯍꯣꯏꯅ ꯂꯩꯔꯤꯕ ꯌꯨꯝꯗꯨ ꯎꯔꯦ꯫ ꯈꯟꯊꯔꯨꯕ ꯇꯧꯗ ꯃꯤꯅꯥ ꯆꯦꯟꯁꯤꯜꯂꯛꯇꯨꯅ, "ꯗꯥ ꯉꯥꯟꯕ! ꯗꯥ ꯉꯥꯟꯕ!" ꯈꯣꯟꯖꯦꯜ ꯍꯧꯅ ꯀꯞꯆꯗꯨꯅ ꯀꯧꯖꯔꯛꯂꯤ꯫ ꯈꯣꯟꯖꯦꯜꯗꯨ ꯇꯥꯔꯗꯨꯅ ꯉꯥꯟꯕ ꯑꯃꯗꯤ ꯔꯥꯖ ꯉꯛꯅ ꯆꯦꯟꯊꯣꯔꯛꯂꯤ꯫ ꯑꯗꯨꯕꯨ ꯃꯤꯅꯥꯒꯤ ꯐꯤꯕꯝꯗꯨ ꯎꯔꯨꯕꯗ ꯉꯛꯅ, "ꯃꯤꯅꯥ, ꯀꯩꯗꯧꯔꯒꯦ?" ꯃꯤꯅꯥ ꯃꯈꯨꯠ ꯑꯅꯤ ꯂꯣꯟꯅꯗꯨꯅ ꯅꯤꯡꯉꯝꯗꯅ, "ꯗꯥ ꯉꯥꯟꯕ, ꯑꯩꯒꯤ ꯏꯇꯥ ꯂꯤꯛꯂꯥꯒꯤ ꯊꯋꯥꯏꯇꯗꯤ ꯀꯟꯕꯤꯌꯨ꯫" ꯍꯤꯛ ꯍꯤꯛ ꯀꯞꯆꯔꯛꯂꯤ꯫ ꯉꯥꯟꯕ ꯄꯥꯈꯠꯅ ꯆꯦꯟꯁꯤꯟꯗꯨꯅ, "ꯃꯤꯅꯥ, ꯍꯥꯏꯌꯣ, ꯂꯤꯛꯂꯥ ꯀꯩꯗꯧꯔꯕꯒꯦ? ꯁꯦ, ꯍꯥꯏꯌꯣ꯫" ꯃꯁꯥꯗꯣ ꯄꯥꯏꯗꯨꯅ, "ꯍꯥꯏꯌꯣꯕꯁꯦ, ꯂꯤꯛꯂꯥ ꯀꯩꯗꯧꯔꯒꯦ?" "ꯂꯤꯛꯂꯥꯗꯣ ꯗꯥ ꯈꯥꯕ ꯍꯣꯏꯅ ꯐꯥꯗꯨꯅ ꯄꯨꯈ꯭ꯔꯦ꯫" "ꯍꯥ? ꯈꯥꯕ?" ꯃꯁꯥꯗꯣ ꯑꯁꯥꯎꯕꯅ ꯐꯥꯊꯕ ꯉꯝꯂꯛꯇꯦ꯫ ꯁꯥꯎꯅ ꯈꯨꯇꯨꯝ ꯇꯥꯁꯤꯟꯗꯨꯅ, "ꯃꯤꯅꯥ, ꯃꯈꯣꯏꯗꯤ ꯀꯗꯣꯝꯗ ꯆꯠꯈꯤꯕꯒꯦ?" "ꯆꯤꯡꯌꯥꯔꯣꯝꯗ ꯒꯥꯔꯤ ꯊꯧꯒꯠꯈ꯭ꯔꯦ꯫" ꯉꯥꯟꯕ ꯁꯥꯎꯅ ꯃꯁꯥꯗꯣ ꯐꯤꯡꯅ ꯒꯥꯔꯤꯗꯨ ꯐꯨꯜ ꯁ꯭ꯄꯤꯗꯇ ꯅꯦꯠꯇꯨꯅ ꯊꯧꯈꯤ꯫ ꯔꯥꯖꯁꯨ ꯉꯥꯟꯕꯒꯤ ꯇꯨꯡꯗ ꯏꯟꯅꯈꯤ꯫ ꯃꯤꯅꯥ ꯀꯞꯅ ꯀꯞꯅ ꯈꯨꯠ ꯑꯅꯤ ꯂꯣꯟꯅꯖꯗꯨꯅ, "ꯍꯦ ꯇꯥꯏꯕꯪ ꯃꯄꯨ, ꯑꯩꯒꯤ ꯏꯇꯥꯗꯗꯤ ꯈꯨꯗꯣꯡꯊꯤꯕ ꯅꯪꯍꯟꯕꯤꯒꯅꯨꯀꯣ꯫ ꯀꯔꯝꯕ ꯆꯩꯅꯥ ꯑꯃꯨꯛ ꯄꯤꯒꯗꯕ ꯋꯥꯠꯂꯤꯕꯒꯦ? ꯇꯣꯛꯄꯤꯔꯣ꯫" ꯈꯥꯕ ꯍꯣꯏꯁꯨ ꯆꯤꯡ ꯌꯧꯔꯗꯨꯅ ꯂꯤꯛꯂꯥꯕꯨ ꯆꯤꯡꯗꯨꯅ ꯒꯥꯔꯤꯗꯒꯤ ꯄꯨꯊꯔꯛꯂꯤ꯫ ꯂꯤꯛꯂꯥ ꯀꯞꯆꯗꯨꯅ, "ꯗꯥ ꯈꯥꯕ, ꯀꯩꯒꯤꯅꯣ ꯅꯍꯥꯛꯅ ꯑꯁꯨꯛ ꯌꯥꯝꯅ ꯐꯠꯇ꯭ꯔꯤꯕ? ꯑꯩꯕꯨ ꯊꯥꯗꯣꯛꯑꯣ꯫" ꯈꯥꯕ ꯁꯥꯎꯅ, "ꯍꯦ, ꯀꯞꯁꯤ ꯂꯥꯎꯁꯤꯟꯅꯒꯅꯣ꯫ ꯅꯪꯕꯨ ꯑꯩꯅ ꯅꯨꯡꯁꯤꯕꯤꯕꯗ ꯅꯪꯒꯤ ꯀꯔꯤ ꯄꯦꯟꯗꯕ ꯌꯥꯎꯕꯒꯦ? ꯑꯩꯅ ꯐꯠꯇꯕ ꯁꯥ ꯑꯣꯜꯂꯤꯕꯁꯦ ꯅꯍꯥꯛꯅ ꯑꯣꯜꯍꯟꯕꯅꯦ꯫ ꯅꯪꯅ ꯐꯖꯅ ꯌꯥꯔꯒꯕꯨ ꯑꯩꯅ ꯉꯁꯤ ꯎꯠꯂꯤꯕ ꯃꯑꯣꯡꯁꯦ ꯎꯠꯂꯝꯒꯗ꯭ꯔꯣ? ꯑꯩꯕꯨ ꯑꯁꯨꯝꯅ ꯇꯧꯔꯝꯕ꯭ꯔꯣ? ꯃꯥꯅꯦ, ꯑꯩꯗꯤ ꯐꯠꯇꯕꯅꯦ꯫ ꯁꯥꯅꯦ, ꯁꯥ꯫ ꯅꯪꯒꯤ ꯅꯨꯡꯁꯤꯕꯅ ꯁꯥ ꯑꯣꯜꯍꯜꯂꯕ ꯃꯤꯁꯛ ꯑꯃꯅꯦ꯫ ꯅꯨꯡꯁꯤꯕꯤꯗꯤ ꯍꯥꯏꯔꯒ ꯅꯨꯡꯁꯤꯕꯒꯤ ꯃꯒꯨꯟ ꯈꯪꯕ ꯉꯝꯗꯕ ꯅꯍꯥꯛꯇꯤ ꯁꯥꯅꯦ꯫ ꯁꯥꯗꯒꯤꯁꯨ ꯍꯦꯟꯅ ꯇꯣꯟꯕ ꯖꯤꯕꯅꯦ꯫ ꯑꯩꯕꯨ ꯊꯥꯗꯣꯛꯄꯤꯌꯣ꯫ ꯁꯦ, ꯑꯩꯕꯨ ꯊꯥꯗꯣꯛꯑꯣ꯫" ꯁꯣꯔꯣ ꯁꯣꯔꯣ ꯆꯤꯡꯗꯨꯅ ꯎ ꯑꯃꯒꯤ ꯃꯈꯣꯡꯗ ꯂꯪꯁꯤꯜꯂꯤ꯫ ꯂꯤꯛꯂꯥ ꯃꯀꯣꯛꯇꯨꯁꯨ ꯁꯣꯛꯂꯗꯨꯅ ꯀꯟꯅ ꯄꯥꯏꯁꯤꯜꯂꯤ꯫ ꯈꯥꯕ ꯖꯀꯨ ꯍꯣꯏꯗ ꯌꯦꯡꯗꯨꯅ, "ꯑꯣꯏ, ꯅꯣꯏ ꯃꯐꯝ ꯈꯔ ꯍꯟꯗꯣꯛꯑꯒ ꯂꯦꯞꯄꯣ꯫ ꯃꯤ ꯂꯥꯛꯑꯗꯤ ꯄꯥꯎ ꯊꯨꯅ ꯄꯤꯔꯛꯑꯣ꯫" ꯖꯀꯨ ꯍꯣꯏꯁꯨ ꯅꯣꯛꯐꯦꯠ ꯇꯧꯅ ꯊꯣꯛꯈꯤ꯫ ꯈꯥꯕ ꯆꯪꯁꯤꯟꯗꯨꯅ, "ꯂꯤꯛꯂꯥ, ꯍꯥꯏꯌꯣ, ꯅꯪꯒꯤ ꯊꯃꯣꯏꯗꯨꯅ ꯑꯩꯕꯨ ꯅꯨꯡꯁꯤꯕ ꯉꯝꯂꯔꯣꯏꯗ꯭ꯔꯥ? ꯈꯨꯝꯃꯣ꯫" "ꯑꯩꯒꯤ ꯊꯃꯣꯏꯗꯤ ꯗꯥ ꯄꯥꯔꯤꯒꯤ ꯑꯣꯏꯈ꯭ꯔꯦ꯫ ꯃꯄꯣꯛꯁꯤꯃꯒꯤ ꯗꯥ ꯄꯥꯔꯤ ꯅꯠꯇꯕ ꯀꯅꯥꯕꯨꯁꯨ ꯑꯩ ꯅꯨꯡꯁꯤꯕ ꯉꯝꯃꯣꯏꯌꯦ꯫ ꯑꯩ ꯁꯤꯈꯤꯕꯗꯤ ꯉꯝꯒꯅꯤ꯫" ꯈꯥꯕ ꯁꯥꯎꯅ, "ꯐꯩ, ꯑꯗꯨꯗꯤ ꯅꯪꯒꯤ ꯍꯛꯆꯥꯡꯁꯦ ꯑꯩꯒꯤ ꯑꯣꯏꯔꯒ ꯅꯪ ꯃꯥꯕꯨ ꯅꯨꯡꯁꯤꯕ ꯉꯝꯕ꯭ꯔꯥ ꯌꯦꯡꯉꯣ꯫ ꯃꯐꯝꯁꯤꯗ ꯅꯪꯕꯨ ꯀꯟꯕꯤꯕ ꯀꯅꯥ ꯂꯥꯛꯀꯅꯤ?" ꯂꯤꯛꯂꯥ ꯀꯞꯇꯨꯅ ꯃꯈꯨꯠ ꯑꯅꯤ ꯂꯣꯟꯅꯖꯗꯨꯅ, "ꯗꯥ ꯈꯥꯕ, ꯑꯩꯕꯨ ꯅꯆꯟꯅꯤ ꯈꯟꯕꯤꯌꯨ, ꯑꯩꯕꯨ ꯊꯥꯗꯣꯛꯄꯤꯌꯨ꯫" "ꯅꯆꯟ, ꯅꯆꯟ, ꯅꯆꯟ!" ꯁꯥꯎꯅ ꯂꯥꯎꯔꯝꯗꯨꯅ ꯈꯨꯄꯥꯛꯅ ꯊꯥꯕꯤꯈꯤ꯫ "ꯅꯪꯕꯨ ꯑꯩꯒꯤ ꯏꯆꯜ ꯑꯣꯏꯅꯗꯤ ꯃꯄꯣꯛꯁꯤꯃꯒꯤ ꯈꯜꯂꯣꯏ꯫" ꯅꯨꯄꯥꯅꯤ ꯉꯝꯃꯤ ꯃꯇꯥꯒꯨꯝ ꯂꯤꯛꯂꯥꯒꯤ ꯂꯤꯠꯂꯤꯕ ꯐꯨꯔꯤꯠꯇꯨ ꯁꯦꯒꯥꯏꯕꯤꯈꯤ꯫ ꯂꯤꯛꯂꯥ ꯃꯃꯤꯠ ꯎꯏꯁꯤꯟꯗꯨꯅ ꯂꯥꯎꯖꯩ꯫ ꯈꯥꯕ ꯂꯤꯛꯂꯥꯕꯨ ꯅꯝ ꯍꯥꯗꯨꯅ ꯅꯨꯄꯤ ꯑꯣꯏꯕꯤꯒꯤ ꯏꯖꯠ ꯂꯧꯅꯕ ꯍꯣꯠꯅꯔꯤꯉꯩ ꯈꯪꯍꯧꯗꯦ, ꯖꯀꯨ ꯏꯍꯤꯡ ꯅꯥꯍꯤꯡ ꯁꯥꯕ ꯃꯈꯩ ꯈꯥꯕꯒꯤ ꯃꯥꯡꯗ ꯂꯩꯃꯥꯏꯗ ꯀꯦꯜꯂꯛꯄ꯫